ꯑꯥꯔꯃꯦꯅꯤꯌꯥꯅ ꯈꯨꯠ ꯊꯣꯛꯅꯕ ꯆꯥꯎꯊꯣꯛꯍꯜꯂꯦ ꯑꯖꯔꯕꯥꯏꯖꯥꯟ꯫ ꯑꯖꯔꯕꯥꯏꯖꯥꯟꯒꯤ ꯇꯣꯉꯥꯟꯕ ꯔꯤꯖꯟ ꯑꯃꯗ ꯑꯥꯔꯃꯦꯅꯤꯌꯥꯅ ꯕꯣꯝ ꯇꯣꯞ ꯀꯥꯞꯁꯤꯟꯗꯨꯅ ꯅꯥꯒꯣꯔꯅꯣ ꯀꯥꯔꯥꯕꯥꯛꯀꯤ ꯈꯨꯠ ꯊꯣꯛꯅꯕ ꯑꯁꯤ ꯆꯥꯎꯊꯣꯛꯍꯜꯂꯤ ꯍꯥꯏꯅ ꯑꯖꯔꯕꯥꯏꯖꯥꯟꯒꯤ ꯑꯣꯊꯣꯔꯤꯇꯤꯁꯤꯡꯅ ꯏꯔꯥꯏ ꯅꯨꯃꯤꯠꯇ ꯑꯥꯔꯃꯦꯅꯤꯌꯥꯗ ꯃꯔꯥꯜ ꯁꯤꯈ꯭ꯔꯦ꯫ ꯑꯗꯨꯕꯨ ꯋꯥꯐꯝ ꯑꯁꯤ ꯑꯥꯔꯃꯦꯅꯤꯌꯥꯒꯤ ꯑꯣꯐꯤꯁꯤꯌꯦꯜꯁꯤꯡꯅꯗꯤ ꯌꯥꯈꯤꯗ꯭ꯔꯦ꯫ ꯔꯁꯤꯌꯥꯅ ꯆꯨꯛꯇꯤ ꯑꯃ ꯄꯨꯔꯛꯅꯕ ꯍꯣꯠꯅꯔꯕꯁꯨ ꯆꯌꯣꯜ ꯑꯍꯨꯝꯂꯣꯝ ꯑꯁꯤ ꯈꯨꯠ ꯊꯣꯛꯅꯕ ꯀꯥ ꯍꯦꯟꯅ ꯍꯦꯟꯒꯠꯂꯛꯇꯨꯅ ꯆꯍꯤ 25ꯔꯣꯝ ꯍꯦꯟꯕꯗ ꯁꯥꯎꯊ ꯀꯥꯎꯀꯥꯁꯨꯁꯀꯤ ꯌꯨꯝꯊꯪꯅꯕ ꯑꯅꯤ ꯑꯁꯤꯒꯤ ꯃꯔꯛꯇ ꯈ꯭ꯋꯥꯏꯗꯒꯤ ꯆꯥꯎꯕ ꯍꯣꯁꯇꯥꯏꯂꯤꯇꯤꯁꯤꯡ ꯑꯣꯏꯔꯤꯉꯩ ꯆꯩꯔꯛꯇ ꯑꯃꯅ ꯑꯃꯗ ꯃꯔꯥꯜ ꯁꯤꯅꯕ ꯑꯁꯤ ꯂꯥꯛꯈꯤꯕꯅꯤ꯫ ꯑꯖꯔꯕꯥꯏꯖꯥꯟꯒꯤ ꯗꯤꯐꯦꯟꯁ ꯃꯤꯅꯤꯁꯇ꯭ꯔꯤꯅ ꯍꯥꯏ, ꯁꯒꯣꯜꯁꯦꯟ ꯅꯨꯃꯤꯠꯇ ꯑꯥꯔꯃꯦꯅꯤꯌꯟ ꯐꯣꯔꯁꯦꯁꯁꯤꯡꯅ ꯀꯥꯞꯂꯛꯄ ꯃꯤꯁꯥꯏꯜ ꯑꯃ ꯑꯖꯔꯕꯥꯏꯖꯥꯟꯒꯤ ꯅꯥꯈꯥꯆꯤꯚꯥꯟ ꯔꯤꯖꯟꯗ ꯂꯩꯕ ꯑꯣꯔꯗꯨꯕꯥ ꯃꯅꯥꯛꯇ ꯂꯩꯕ ꯃꯐꯝ ꯑꯃꯗ ꯄꯥꯟꯈꯤ꯫ ꯑꯁꯤ ꯑꯅꯥꯗꯤ ꯌꯥꯎꯈꯤꯗꯦ꯫ ꯑꯥꯔꯃꯦꯅꯤꯌꯟ ꯗꯤꯐꯦꯟꯁ ꯃꯤꯅꯤꯁꯇ꯭ꯔꯤꯒꯤ ꯋꯥꯉꯥꯡꯂꯣꯏ ꯅꯨꯄꯤ ꯁꯨꯁꯥꯟ ꯁ꯭ꯇꯦꯄꯥꯅꯤꯌꯥꯟꯅ ꯑꯖꯔꯕꯥꯏꯖꯥꯟꯒꯤ ꯋꯥꯐꯝ ꯑꯗꯨ ꯌꯥꯗꯕꯒ ꯂꯣꯏꯅꯅ ꯅꯥꯈꯥꯆꯤꯚꯥꯟ ꯔꯤꯖꯟꯗ ꯃꯤꯁꯥꯏꯜ ꯑꯃꯠꯇ ꯀꯥꯞꯈꯤꯕ ꯂꯩꯇꯦ ꯍꯥꯏꯈꯤ꯫ ꯅꯥꯒꯣꯔꯅꯣ ꯀꯥꯔꯥꯕꯥꯛ ꯑꯁꯤ ꯑꯖꯔꯕꯥꯏꯖꯥꯟꯒꯤ ꯃꯅꯨꯡꯗ ꯂꯩꯕꯅꯤ, ꯑꯗꯨꯕꯨ ꯏꯪ 1994ꯗ ꯂꯣꯏꯈꯤꯕ ꯂꯥꯟ ꯑꯃꯒꯤ ꯃꯇꯨꯡꯗꯒꯤ ꯑꯥꯔꯃꯦꯅꯤꯌꯥꯅ ꯕꯦꯛ ꯇꯧꯕ ꯏꯊꯅꯤꯛ ꯑꯥꯔꯃꯦꯅꯤꯌꯟ ꯐꯣꯔꯁꯦꯁꯁꯤꯡꯒꯤ ꯀꯟꯇ꯭ꯔꯣꯜ ꯃꯈꯥꯗ ꯂꯩꯔꯛꯈꯤ꯫ ꯏꯀꯣꯟ ꯀꯣꯟꯕ ꯈꯨꯠ ꯊꯣꯛꯅꯕ ꯑꯁꯤ ꯁꯦꯞꯇꯦꯝꯕꯔꯒꯤ ꯇꯥꯡ 27ꯇꯒꯤ ꯍꯧꯈꯤꯕꯅꯤ ꯑꯃꯁꯨꯡ ꯑꯆꯧꯕ ꯑꯥꯔꯇꯤꯂꯔꯤ, ꯔꯣꯀꯦꯠꯁ ꯑꯃꯁꯨꯡ ꯗ꯭ꯔꯣꯟꯁꯤꯡ ꯁꯤꯖꯤꯟꯅꯗꯨꯅ ꯃꯤꯑꯣꯏ ꯆꯥ ꯀꯌꯥ ꯍꯥꯠꯈ꯭ꯔꯦ꯫ ꯑꯥꯔꯃꯦꯅꯤꯌꯥꯒꯤ ꯁꯦꯀ꯭ꯌꯨꯔꯤꯇꯤꯒꯤ ꯆꯨꯛꯇꯤ ꯑꯃ ꯊꯝꯂꯤꯕ ꯑꯗꯨꯒ ꯑꯖꯔꯕꯥꯏꯖꯥꯟꯒꯁꯨ ꯑꯐꯕ ꯃꯔꯤ ꯊꯝꯂꯤꯕ ꯔꯁꯤꯌꯥꯅ ꯑꯥꯔꯃꯦꯅꯤꯌꯥ ꯑꯃꯁꯨꯡ ꯑꯖꯔꯕꯥꯏꯖꯥꯟꯒꯤ ꯃꯀꯣꯛ ꯊꯣꯡꯕ ꯗꯤꯄ꯭ꯂꯣꯃꯦꯠꯁꯤꯡꯒ ꯄꯨꯟꯅ ꯐꯝꯃꯤꯟꯅꯗꯨꯅ ꯄꯨꯡ 10 ꯍꯦꯟꯅ ꯋꯥꯔꯤ ꯁꯥꯔꯒ ꯍꯧꯈꯤꯕ ꯊꯥꯡꯖ ꯅꯨꯃꯤꯠꯇ ꯁꯤꯖ ꯐꯥꯌꯔꯒꯤ ꯌꯥꯅꯕ ꯑꯃ ꯄꯨꯔꯛꯈꯤ꯫ ꯑꯗꯨꯕꯨ ꯌꯥꯅꯕ ꯑꯗꯨ ꯈꯨꯗꯛꯇ ꯃꯌꯤ ꯆꯠꯈꯤ ꯑꯃꯁꯨꯡ ꯅꯥꯀꯜ ꯑꯃꯅ ꯑꯃꯗ ꯌꯥꯅꯕ ꯑꯗꯨ ꯊꯨꯒꯥꯏ ꯍꯥꯏꯅ ꯃꯔꯥꯜ ꯁꯤꯅꯈꯤ꯫ ꯅꯥꯒꯣꯔꯅꯣ ꯀꯥꯔꯥꯕꯥꯛꯀꯤ ꯀꯟꯐ꯭ꯂꯤꯛ ꯑꯁꯤꯒꯤ ꯃꯇꯥꯡꯗ ꯌꯥꯎꯅ ꯑꯇꯣꯞꯄ ꯏꯁꯨ ꯀꯌꯥ ꯈꯟꯅꯅꯕ ꯔꯁꯤꯌꯥꯒꯤ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯏꯔꯥꯏ ꯅꯨꯃꯤꯠꯇ ꯃꯍꯥꯛꯀꯤ ꯁꯦꯀ꯭ꯌꯨꯔꯤꯇꯤ ꯀꯥꯎꯟꯁꯤꯜꯒꯤ ꯃꯤꯇꯤꯡ ꯑꯃ ꯆꯤꯌꯔ ꯂꯧꯔꯒ ꯄꯥꯡꯊꯣꯛꯈ꯭ꯔꯦ ꯍꯥꯏꯅ ꯀ꯭ꯔꯦꯝꯂꯤꯟꯅ ꯐꯣꯡꯗꯣꯛꯈ꯭ꯔꯦ꯫ ꯔꯁꯤꯌꯥ, ꯌꯨꯅꯥꯏꯇꯦꯗ ꯁ꯭ꯇꯦꯠ ꯑꯃꯁꯨꯡ ꯐ꯭ꯔꯥꯟꯁ ꯌꯥꯎꯕ ꯃꯤꯟꯁꯛ ꯍꯥꯏꯅ ꯀꯧꯕ ꯏꯟꯇꯔꯅꯦꯁꯅꯦꯜ ꯃꯤꯗꯤꯌꯦꯇꯔꯁꯤꯡꯒꯤ ꯒ꯭ꯔꯨꯞꯅ ꯍꯣꯠꯅꯔꯕꯁꯨ ꯄ꯭ꯔꯣꯒ꯭ꯔꯦꯁ ꯑꯃꯠꯇ ꯄꯨꯔꯛꯄ ꯉꯝꯗ꯭ꯔꯕ ꯃꯇꯨꯡꯗ ꯑꯖꯔꯕꯥꯏꯖꯥꯟꯅ ꯃꯁꯤꯒꯤ ꯂꯝ ꯐꯣꯔꯁ ꯁꯤꯖꯤꯟꯅꯔꯒ ꯑꯃꯨꯛ ꯍꯟꯅ ꯂꯧꯁꯤꯟꯕꯒꯤ ꯍꯛ ꯂꯩ ꯍꯥꯏꯅ ꯑꯖꯔꯕꯥꯏꯖꯥꯟꯅ ꯍꯥꯏꯗꯨꯅ ꯂꯥꯛꯄꯅꯤ꯫ ꯂꯩꯕꯥꯛ ꯑꯁꯤꯅ ꯃꯁꯤꯒ ꯆꯨꯡꯁꯤꯟꯅꯅ ꯆꯠꯃꯤꯟꯅꯔꯤꯕ ꯇꯔꯀꯤꯕꯨ ꯃꯇꯨꯡ ꯇꯥꯕ ꯁꯥꯟꯇꯤꯒꯤ ꯋꯥꯔꯤ ꯁꯥꯕꯗ ꯃꯁꯛ ꯊꯣꯛꯄ ꯊꯧꯗꯥꯡ ꯑꯃ ꯂꯧꯅꯕ ꯀꯟꯅ ꯇꯛꯁꯤꯟꯗꯨꯅ ꯂꯩꯔꯦ꯫ ꯆꯥꯏꯅꯥ ꯑꯃꯁꯨꯡ ꯔꯁꯤꯌꯥ ꯌꯥꯅꯗꯅꯕ USAꯅ ꯍꯣꯠꯅꯩ, ꯆꯥꯏꯅꯤꯁ ꯑꯣꯐꯤꯁꯤꯌꯦꯜ꯫ ꯆꯥꯏꯅꯥꯅ ꯔꯁꯤꯌꯥꯒ ꯂꯩꯅꯔꯤꯕ ꯅꯛꯁꯤꯟꯅꯕ ꯃꯔꯤ ꯑꯁꯤꯗ ꯌꯥꯅꯗꯅꯕ ꯃꯔꯨ ꯍꯨꯟꯅꯕ USAꯅ ꯍꯣꯠꯅꯔꯤ ꯍꯥꯏꯅ ꯏꯔꯥꯏ ꯅꯨꯃꯤꯠꯇ ꯆꯥꯏꯅꯥꯅ ꯃꯔꯥꯜ ꯁꯤꯈꯤꯕꯒ ꯂꯣꯏꯅꯅ ꯄ꯭ꯔꯦꯁꯔ ꯑꯁꯤ ꯊꯦꯡꯅꯕ ꯉꯝꯅꯕ ꯂꯩꯕꯥꯛ ꯑꯅꯤꯒꯤ ꯃꯔꯛꯇ ꯂꯩꯔꯤꯕ ꯁ꯭ꯇ꯭ꯔꯦꯇꯦꯖꯤꯛ ꯄꯥꯔꯠꯅꯔꯁꯤꯞ ꯑꯁꯤ ꯆꯞ ꯆꯥꯅ ꯃꯄꯥꯡꯒꯜ ꯂꯩ ꯍꯥꯏꯈ꯭ꯔꯦ꯫ ꯅꯣꯡꯆꯨꯞꯂꯣꯝꯒꯤ ꯔꯨꯜ ꯃꯌꯥꯝ ꯑꯃꯅ ꯐꯤꯚꯝ ꯑꯃ ꯅꯠꯇ꯭ꯔꯒ ꯑꯃꯗ ꯔꯁꯤꯌꯥ ꯑꯃꯁꯨꯡ ꯆꯥꯏꯅꯥ ꯁꯥꯟꯅꯒꯅꯤ ꯍꯥꯏꯕ ꯋꯥꯈꯜꯂꯣꯟ ꯑꯁꯤ ꯌꯥꯝꯅ ꯑꯔꯥꯟꯕꯅꯤ ꯍꯥꯏꯅ ꯔꯁꯤꯌꯥꯒꯤ ꯐꯣꯔꯦꯟ ꯃꯤꯅꯤꯁꯇꯔ ꯁꯦꯔꯒꯦ ꯂꯥꯚ꯭ꯔꯣꯚꯅ ꯐꯣꯡꯗꯣꯛꯈꯤ ꯍꯥꯏꯕ ꯋꯥꯐꯝꯒꯤ ꯃꯇꯥꯡꯗ ꯍꯪꯕ ꯋꯥꯍꯪ ꯑꯃꯒꯤ ꯄꯥꯎꯈꯨꯝꯗ ꯃꯊꯛꯀꯤ ꯋꯥꯐꯝ ꯑꯁꯤ ꯆꯥꯏꯅꯤꯁ ꯐꯣꯔꯦꯟ ꯃꯤꯅꯤꯁꯇ꯭ꯔꯤꯒꯤ ꯋꯥꯉꯥꯡꯂꯣꯏ ꯖꯥꯎ ꯂꯤꯖꯤꯌꯥꯅ ꯐꯣꯡꯗꯣꯛꯈꯤꯕꯅꯤ꯫ USꯅ ꯗꯤꯄ꯭ꯂꯣꯃꯦꯇꯤꯛ ꯄ꯭ꯔꯤꯟꯁꯤꯄꯜꯁꯤꯡ ꯇꯣꯉꯥꯟꯅ ꯊꯝꯃꯤ ꯑꯃꯁꯨꯡ USꯅ ꯆꯥꯏꯅꯥ ꯂꯥꯛꯁꯤꯟꯕꯗ ꯔꯁꯤꯌꯥꯗ ꯃꯇꯦꯡ ꯄꯥꯡꯅꯕ ꯍꯥꯏꯔꯛꯏ ꯍꯥꯏꯅ ꯆꯦꯅꯦꯜ ꯑꯃꯒꯤ ꯏꯟꯇꯔꯚ꯭ꯌꯨ ꯑꯃꯗ ꯂꯥꯚ꯭ꯔꯣꯚꯅ ꯊꯝꯈꯤꯕ ꯋꯥꯐꯝꯒꯤ ꯃꯇꯥꯡꯗ ꯃꯍꯥꯛꯀꯤ ꯑꯣꯏꯕ ꯀꯃꯦꯟ ꯄꯤꯅꯕ ꯍꯥꯏꯕꯗ ꯖꯥꯎꯅ ꯍꯥꯏ, ꯕꯩꯖꯤꯡ ꯑꯃꯁꯨꯡ ꯃꯣꯁꯀꯣꯒꯤ ꯃꯔꯛꯇ ꯌꯥꯅꯗꯕ ꯑꯃ ꯂꯥꯛꯍꯟꯅꯕ ꯋꯥꯁꯤꯡꯇꯟꯅ ꯍꯣꯠꯅꯔꯤ꯫ ꯑꯀꯛꯅꯕ ꯂꯩꯕꯥꯛ ꯈꯔꯅ ꯆꯥꯏꯅꯥ ꯑꯃꯁꯨꯡ ꯔꯁꯤꯌꯥꯒꯤ ꯃꯔꯛꯇ ꯌꯥꯅꯗꯕꯒꯤ ꯃꯔꯨ ꯍꯨꯟꯅꯕ ꯍꯣꯠꯅꯔꯤꯕ ꯑꯁꯤꯒꯤ ꯄꯥꯎꯈꯨꯝꯗ ꯂꯥꯚ꯭ꯔꯣꯚꯅ ꯀꯌꯥꯔꯛ ꯍꯟꯅ ꯆꯥꯏꯅꯥ ꯑꯃꯁꯨꯡ ꯔꯁꯤꯌꯥꯒꯤ ꯃꯔꯛꯇ ꯌꯥꯅꯗꯕ ꯑꯃ ꯂꯩꯍꯟꯅꯕ ꯑꯁꯤꯒꯨꯝꯕ ꯑꯦꯇꯦꯝ ꯑꯁꯤꯕꯨ ꯑꯀꯟꯕ ꯀ꯭ꯔꯤꯇꯤꯁꯤꯖꯝ ꯇꯧꯈ꯭ꯔꯦ ꯑꯃꯁꯨꯡ ꯌꯥꯅꯤꯡꯗꯕ ꯐꯣꯡꯗꯣꯛꯈ꯭ꯔꯦ ꯑꯃꯗꯤ ꯃꯁꯤ ꯑꯆꯧꯕ ꯂꯩꯕꯥꯛꯁꯤꯡꯒꯤ ꯂꯝꯆꯠ ꯑꯃ ꯅꯠꯇꯦ ꯍꯥꯏꯈ꯭ꯔꯦ ꯍꯥꯏꯅ ꯖꯥꯎꯅ ꯐꯣꯡꯗꯣꯛꯈꯤ꯫ ꯂꯩꯕꯥꯛ ꯈꯔꯅ ꯆꯥꯏꯅꯥ ꯑꯃꯁꯨꯡ ꯔꯁꯤꯌꯥꯒꯤ ꯃꯔꯛꯇ ꯈꯨꯗꯣꯡꯊꯤꯕ ꯂꯥꯛꯍꯟꯅꯕ ꯍꯣꯠꯅꯔꯤ꯫ ꯔꯁꯤꯌꯥꯒꯤ ꯐꯤꯔꯦꯞꯇ ꯆꯥꯏꯅꯥꯅ ꯄꯨꯔꯥ ꯑꯣꯏꯅ ꯌꯥꯏ꯫ ꯂꯨꯆꯤꯡꯕ ꯑꯅꯤꯒꯤ ꯃꯔꯨꯑꯣꯏꯕ ꯂꯝꯖꯤꯡ ꯃꯈꯥꯗ ꯑꯅꯧꯕ ꯌꯨꯒ ꯑꯃꯒꯤꯗꯃꯛ ꯆꯥꯏꯅꯥ ꯔꯁꯤꯌꯥꯅ ꯃꯇꯦꯡ ꯄꯤꯅꯅꯕ ꯁ꯭ꯇ꯭ꯔꯦꯇꯦꯖꯤꯛ ꯄꯥꯔꯠꯅꯔꯁꯤꯞ ꯑꯁꯤ ꯐꯤꯕꯝ ꯆꯦꯠꯅ ꯂꯩ ꯍꯥꯏꯕꯁꯤ ꯐꯤꯕꯝꯁꯤꯡꯅ ꯄ꯭ꯔꯃꯥꯟ ꯄꯤꯈ꯭ꯔꯦ ꯍꯥꯏꯅ ꯃꯍꯥꯛꯅ ꯄꯟꯈꯤ꯫ ꯃꯁꯤ ꯐꯤꯕꯝ ꯆꯦꯠꯂꯤ ꯑꯃꯁꯨꯡ ꯇꯣꯉꯥꯟ ꯇꯣꯉꯥꯟꯕ ꯈꯨꯗꯣꯡꯊꯤꯕꯁꯤꯡ ꯑꯃꯁꯨꯡ ꯁꯤꯡꯅꯕꯁꯤꯡꯒꯤ ꯆꯥꯡꯌꯦꯡ ꯑꯃꯁꯨꯡ ꯄ꯭ꯔꯦꯁꯔ ꯃꯥꯌꯣꯛꯅꯕ ꯉꯝꯂꯤ ꯍꯥꯏꯅ ꯋꯥꯐꯝꯁꯨ ꯖꯥꯎꯅ ꯊꯝꯈꯤ꯫ ꯆꯥꯏꯅꯥꯅ ꯔꯁꯤꯌꯥꯒ ꯂꯩꯅꯕ ꯑꯋꯥꯡꯕ ꯊꯥꯛꯀꯤ ꯄꯣꯂꯤꯇꯤꯀꯦꯜꯒꯤ ꯑꯃꯅ ꯑꯃꯕꯨ ꯊꯥꯖꯅꯕ ꯑꯃꯁꯨꯡ ꯁ꯭ꯇ꯭ꯔꯦꯇꯦꯖꯤꯛ ꯀꯣꯑꯣꯔꯗꯤꯅꯦꯁꯟ ꯏꯀꯥꯏ ꯈꯨꯝꯅꯩ ꯑꯃꯁꯨꯡ ꯑꯩꯈꯣꯏꯒꯤ ꯂꯩꯕꯥꯛ ꯑꯅꯤꯒꯤ ꯃꯔꯤꯒꯤ ꯑꯅꯧꯕ ꯑꯥꯎꯠꯀꯝꯒꯤꯗꯃꯛ ꯃꯣꯁꯀꯣꯒ ꯂꯣꯏꯅꯅ ꯃꯈꯥ ꯇꯥꯅ ꯊꯕꯛ ꯇꯧꯒꯅꯤ ꯍꯥꯏꯅ ꯃꯍꯥꯛꯅ ꯐꯣꯡꯗꯣꯛꯈꯤ꯫ ꯍꯧꯈꯤꯕ ꯆꯍꯤ ꯈꯔ ꯑꯁꯤꯗ ꯆꯥꯏꯅꯥ ꯑꯃꯁꯨꯡ ꯔꯁꯤꯌꯥꯅ ꯁꯦꯜ ꯊꯨꯝ ꯑꯃꯁꯨꯡ ꯉꯥꯛꯁꯦꯜꯒꯤ ꯍꯦꯟꯅ ꯅꯛꯁꯤꯟꯅꯕ ꯃꯔꯤ ꯂꯩꯔꯛꯈ꯭ꯔꯦ ꯑꯃꯁꯨꯡ ꯆꯥꯏꯅꯤꯁ ꯄ꯭ꯔꯁꯤꯗꯦꯟꯠ ꯖꯤ ꯖꯤꯟꯄꯤꯡꯅ 2012ꯇ ꯁꯛꯇꯤ ꯄꯥꯏꯔꯛꯂꯕ ꯃꯇꯨꯡꯗꯒꯤ ꯑꯃꯨꯛꯀ ꯍꯦꯟꯅ ꯃꯔꯤ ꯆꯦꯠꯁꯤꯟꯈꯤ꯫ ꯅꯣꯚꯦꯜ ꯀꯣꯔꯣꯅꯥ ꯚꯥꯏꯔꯁ ꯁꯟꯗꯣꯔꯛꯈꯤꯕ ꯃꯇꯨꯡꯗꯒꯤ ꯋꯥꯁꯤꯡꯇꯟ ꯑꯃꯁꯨꯡ ꯕꯩꯖꯤꯡꯒꯤ ꯃꯔꯛꯇ ꯂꯩꯅꯕ ꯃꯔꯤꯗꯤ ꯃꯈꯥꯔꯣꯝꯗ ꯍꯥꯏꯊꯔꯛꯈ꯭ꯔꯦ꯫ ꯑꯦꯁꯤꯌꯥꯒꯤ ꯄꯥꯋꯔ ꯍꯥꯎꯁ ꯑꯁꯤꯅ ꯀꯣꯚꯤꯗ-19 ꯍꯦꯟꯗꯜ ꯇꯧꯕꯒꯤ ꯃꯑꯣꯡꯗ US president Donald ꯇ꯭ꯔꯝꯞꯅ ꯋꯥꯍꯪ ꯍꯪꯈ꯭ꯔꯦ꯫ ꯆꯥꯏꯅꯥꯅ ꯍꯣꯡꯀꯣꯡꯗ ꯑꯅꯧꯕ ꯅꯦꯁꯅꯦꯜ ꯁꯦꯀ꯭ꯌꯨꯔꯤꯇꯤ ꯂꯣ ꯑꯃ ꯆꯠꯅꯍꯟꯈꯤꯕ, ꯇ꯭ꯔꯦꯗ ꯋꯥꯔ, ꯑꯃꯦꯔꯤꯀꯥꯒꯤ ꯖꯔꯅꯦꯂꯤꯁꯠꯁꯤꯡꯗ ꯑꯊꯤꯡꯕ ꯊꯝꯈꯤꯕ, ꯎꯏꯒꯨꯔꯁ ꯃꯨꯁꯂꯤꯝꯁꯤꯡꯗ ꯇꯧꯈꯤꯕ ꯇ꯭ꯔꯤꯠꯃꯦꯟꯠ ꯑꯃꯁꯨꯡ ꯇꯤꯕꯦꯠꯇ ꯂꯧꯈꯠꯂꯛꯂꯤꯕ ꯁꯦꯀ꯭ꯌꯨꯔꯤꯇꯤꯒꯤ ꯊꯧꯔꯥꯡꯁꯤꯡꯒꯤ ꯃꯇꯥꯡꯗ ꯂꯩꯕꯥꯛ ꯑꯅꯤ ꯑꯁꯤꯅ ꯌꯥꯅꯗꯕ ꯀꯌꯥ ꯂꯩꯔꯤ꯫